ꯑꯜꯂꯥꯍꯒꯤ ꯊꯧꯖꯥꯜꯗꯒꯤ ꯑꯩꯈꯣꯏ ꯍꯨꯖꯨꯔ ꯁꯜꯂꯜꯂꯥꯍꯨ ꯑꯂꯩꯍꯤ ꯋꯁꯜꯂꯝꯒꯤ ꯄꯨꯟꯁꯤ ꯋꯥꯔꯤ ꯇꯥꯡꯀꯛ 11ꯁꯨꯕ ꯐꯥꯎꯕ ꯄꯨꯟꯅ ꯈꯪꯃꯤꯟꯅꯈ꯭ꯔꯦ꯫ ꯉꯁꯤꯗꯤ ꯑꯃꯨꯛꯀ ꯍꯨꯖꯨꯔ ꯁꯜꯂꯜꯂꯥꯍꯨ ꯑꯂꯩꯍꯤ ꯋꯁꯜꯂꯝꯒꯤ ꯁꯛꯐꯝ ꯑꯃꯁꯨꯡ ꯃꯣꯖꯤꯖꯥ ꯑꯉꯛ ꯑꯉꯛꯄꯁꯤꯡ ꯄꯨꯟꯅ ꯈꯪꯃꯤꯟꯅꯁꯤ꯫ ꯂꯦꯡ ꯑꯅꯤꯒꯤ ꯃꯔꯛꯇ ꯃꯍꯔ ꯅꯕꯋꯠ ꯀꯧꯕ ꯈꯨꯅꯨ ꯃꯔꯨꯝꯃꯨꯛ ꯆꯥꯎꯅ ꯂꯩ, ꯏꯂꯪ ꯂꯪꯉꯤ꯫ ꯂꯝꯆꯠ ꯈꯁꯂꯠꯁꯨ ꯍꯥꯏꯅꯤꯡꯉꯥꯏ ꯄꯥꯟꯗꯝ ꯂꯩꯇꯅ ꯐꯩ꯫ ꯑꯜꯂꯥꯍ ꯄꯥꯛꯅꯁꯨ ꯀꯨꯔꯥꯟꯗ ꯊꯥꯒꯠꯂꯤ, "ꯍꯦ ꯅꯕꯤ, ꯅꯪꯒꯤ ꯂꯝꯆꯠ ꯈꯁꯂꯠ ꯑꯁꯤ ꯄꯨꯝꯅꯃꯛꯇꯒꯤ ꯍꯦꯟꯅ ꯐꯩ꯫" ꯂꯥꯏꯔꯕ ꯏꯅꯥꯛ ꯈꯨꯟꯕ ꯈꯥꯏꯔꯝꯗꯦ꯫ ꯅꯕꯤ ꯄꯨꯝꯅꯃꯛꯀꯤ ꯃꯒꯨꯟꯗꯒꯤ ꯍꯨꯖꯨꯔ ꯁꯜꯂꯜꯂꯥꯍꯨ ꯑꯂꯩꯍꯤ ꯋꯁꯜꯂꯝꯒꯤ ꯃꯒꯨꯟꯅ ꯍꯦꯜꯂꯤ꯫ ꯃꯤꯑꯣꯏꯕ ꯑꯩꯈꯣꯏꯅꯗꯤ ꯃꯇꯤꯛ ꯆꯥꯅ ꯊꯥꯒꯠꯄ ꯉꯝꯂꯔꯣꯏ ꯍꯨꯖꯨꯔ ꯁꯜꯂꯜꯂꯥꯍꯨ ꯑꯂꯩꯍꯤ ꯋꯁꯜꯂꯝꯒꯤ ꯑꯉꯛ ꯑꯉꯛꯄ ꯃꯣꯖꯤꯖꯥ ꯃꯁꯤꯡ ꯊꯤꯉꯝꯗꯅ ꯂꯩ꯫ ꯃꯗꯨ ꯂꯣꯏꯅ ꯍꯥꯏꯖꯕꯗꯤ ꯗꯐꯇꯔ ꯑꯃ ꯑꯣꯏꯒꯅꯤ꯫ ꯃꯔꯝ ꯑꯗꯨꯅ ꯈꯨꯗꯝ ꯑꯣꯏꯅ ꯈꯔꯗꯪ ꯍꯥꯏꯖꯒꯦ꯫ ꯂꯥꯈ 1ꯗꯒꯤ ꯍꯦꯜꯂꯕ ꯁꯍꯥꯕꯤꯁꯤꯡꯅ ꯃꯃꯥ ꯃꯄꯥ, ꯃꯇꯨ ꯃꯆꯥ ꯐꯥꯎꯕ ꯀꯥꯎꯕ ꯉꯝꯂꯤꯕ ꯑꯁꯤ ꯍꯨꯖꯨꯔ ꯁꯜꯂꯜꯂꯥꯍꯨ ꯑꯂꯩꯍꯤ ꯋꯁꯜꯂꯝꯒꯤ ꯃꯒꯨꯟ ꯑꯁꯤꯅꯅꯤ꯫ ꯃꯣꯖꯤꯖꯥꯁꯤꯡ ꯑꯗꯨꯗꯤ ꯑꯁꯤꯅꯤ꯫ ꯑꯍꯥꯟꯕꯗ, ꯌꯦꯛꯅꯕꯁꯤꯡꯅ ꯅꯨꯡ ꯃꯆꯥ ꯈꯔ ꯈꯨꯗꯨꯝ ꯈꯨꯝꯖꯤꯜꯂꯒ ꯄꯨꯔꯛꯇꯨꯅ ꯍꯪꯂꯛꯏ, "ꯅꯪꯗꯤ ꯅꯤꯡꯊꯧꯒꯤ ꯋꯥꯕꯨ ꯗꯥꯕꯤ ꯇꯧꯔꯤꯕꯅꯤ, ꯑꯩꯒꯤ ꯈꯨꯗꯨꯝꯗ ꯀꯔꯤ ꯂꯩꯕꯒꯦ ꯇꯥꯛꯎ꯫" ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯥꯏ, "ꯅꯪꯒꯤ ꯈꯨꯗꯨꯝꯗ ꯅꯨꯡ ꯇꯔꯨꯛ ꯌꯥꯎꯔꯤ꯫" ꯃꯈꯣꯏꯒꯤ ꯃꯆꯤꯟꯗꯒꯤ ꯁꯥꯈꯤ ꯄꯤꯔꯤ, "ꯂꯥ ꯏꯂꯥꯍꯥ ꯏꯜꯂꯜꯂꯥꯍꯨ ꯃꯨꯍꯝꯃꯗꯨ ꯔꯁꯨꯂꯨꯜꯂꯥꯍ꯫" ꯈꯣꯝꯕꯥꯡ ꯁꯣꯜꯂꯛꯈꯤ꯫ ꯑꯅꯤꯁꯨꯕꯗ, ꯄ꯭ꯔꯤꯊꯤ ꯂꯩꯃꯥꯏꯗꯗꯤ ꯍꯨꯖꯨꯔ ꯁꯜꯂꯜꯂꯥꯍꯨ ꯑꯂꯩꯍꯤ ꯋꯁꯜꯂꯝꯅ ꯑꯩꯈꯣꯏꯕꯨ ꯁꯨꯝꯍꯠꯂꯦ꯫ ꯅꯤꯡꯊꯧ ꯂꯩꯕꯥꯛꯇꯗꯤ ꯉꯝꯂꯔꯣꯏ ꯍꯥꯏꯅ ꯍꯥꯏ꯫ ꯅꯪꯅ ꯉꯝꯂꯕꯗꯤ ꯊꯥ ꯃꯆꯦꯠ ꯑꯅꯤ ꯊꯣꯛꯍꯟꯗꯨꯅ ꯎꯍꯜꯂꯨ꯫ ꯃꯗꯨ ꯉꯝꯂꯕꯗꯤ ꯅꯪꯒꯤ ꯏꯁꯂꯥꯝ ꯙꯔꯃꯕꯨ ꯑꯩꯈꯣꯏ ꯀꯨꯕꯨꯜ ꯇꯧꯒꯦ꯫ ꯍꯨꯖꯨꯔ ꯁꯜꯂꯜꯂꯥꯍꯨ ꯑꯂꯩꯍꯤ ꯋꯁꯜꯂꯝꯅ ꯆꯞ ꯆꯥꯕ ꯀꯔꯥꯔ ꯂꯧꯔꯒ ꯐꯔꯦ ꯍꯥꯏꯗꯨꯅ ꯈꯨꯗꯣꯝꯕꯤꯅ ꯄꯨꯔꯅꯤꯃꯥꯒꯤ ꯊꯥꯕꯨ ꯏꯁꯥꯔꯥꯗ ꯀꯛꯂꯒ ꯂꯥꯞꯅ ꯂꯥꯞꯅ ꯂꯩꯍꯜꯂꯒ ꯎꯍꯜꯂꯤ꯫ ꯃꯈꯣꯏꯅ ꯍꯥꯏ, "ꯑꯣ, ꯅꯪꯒꯤ ꯖꯥꯗꯨ ꯑꯁꯤꯗꯤ ꯀꯟꯈ꯭ꯔꯦꯗ, ꯑꯇꯤꯌꯥꯗꯁꯨ ꯅꯪꯒꯤ ꯖꯥꯗꯨ ꯆꯪꯕ ꯉꯝꯃꯤ꯫" ꯀꯔꯥꯔ ꯇꯧꯅꯈꯤꯕ ꯑꯗꯨꯒꯤ ꯐꯜ ꯐꯪꯗꯦ꯫ ꯑꯍꯨꯝꯁꯨꯕꯗ, ꯍꯖꯔꯠ ꯑꯂꯤ ꯔꯖꯤꯌꯜꯂꯥꯍꯨ ꯑꯟꯍꯨꯒꯤꯗꯃꯛꯇ ꯅꯨꯃꯤꯠ ꯆꯪꯈ꯭ꯔꯕꯁꯨ ꯍꯟꯗꯨꯅ ꯍꯨꯖꯨꯔ ꯁꯜꯂꯜꯂꯥꯍꯨ ꯑꯂꯩꯍꯤ ꯋꯁꯜꯂꯝꯒꯤ ꯗꯨꯋꯥꯗꯒꯤ ꯊꯣꯛꯈꯤ ꯑꯃꯁꯨꯡ ꯑꯁꯔꯒꯤ ꯅꯃꯥꯖ ꯁꯣꯟꯖꯈꯤ꯫ ꯎ ꯋꯥ ꯅꯨꯡꯅꯆꯤꯡꯕꯅ ꯃꯈꯣꯜ ꯊꯣꯛꯅ ꯁꯂꯥꯝ ꯀꯠꯈꯤ꯫ ꯃꯔꯤꯁꯨꯕꯗ, ꯆꯍꯤ 100 ꯁꯨꯅ ꯁꯤꯈ꯭ꯔꯕ ꯃꯤ ꯍꯤꯡꯒꯠꯍꯟꯗꯨꯅ ꯎꯍꯟꯈꯤ꯫ ꯃꯉꯥꯁꯨꯕꯗ, ꯈꯨꯗꯣꯝꯕꯤꯗꯒꯤ ꯏꯁꯤꯡ ꯊꯣꯛꯈꯤ ꯑꯃꯁꯨꯡ ꯌꯥꯝ ꯁꯦꯔ 4ꯅ ꯇꯜ ꯍꯧꯗꯨꯅ ꯃꯄꯨꯛ ꯊꯟꯅ ꯊꯟꯅ ꯄꯤꯖꯔꯕ ꯃꯇꯨꯡꯗ, ꯃꯤ 1000ꯗꯒꯤ ꯍꯦꯟꯕꯅ ꯆꯥꯔꯕ ꯃꯇꯨꯡꯗꯁꯨ ꯂꯦꯝꯍꯧꯈꯤ꯫ ꯇꯔꯨꯛꯁꯨꯕꯗ, ꯃꯛꯀꯥ ꯁꯔꯤꯐꯇ ꯔꯨꯀꯥꯅꯥ ꯀꯧꯕ ꯌꯥꯇ꯭ꯔꯥ ꯑꯃ ꯂꯩꯔꯝꯃꯤ꯫ ꯅꯣꯡꯃꯗꯤ ꯌꯥꯇ꯭ꯔꯥ ꯑꯁꯤꯅ ꯍꯥꯃꯦꯡ ꯁꯦꯟꯗꯨꯅ ꯂꯩꯔꯤꯉꯩ ꯍꯨꯖꯨꯔ ꯁꯜꯂꯜꯂꯥꯍꯨ ꯑꯂꯩꯍꯤ ꯋꯁꯜꯂꯝꯒ ꯊꯦꯡꯅꯔꯨꯔꯦ꯫ ꯃꯍꯥꯛꯅ ꯍꯥꯏ, "ꯑꯦ, ꯉꯁꯤꯗꯤ ꯈꯨꯗꯣꯡ ꯌꯥꯝꯅ ꯆꯥꯔꯦ꯫ ꯅꯪꯅ ꯑꯩꯈꯣꯏꯅ ꯂꯥꯠꯂꯤꯕ ꯃꯥꯕꯨꯗꯄꯨ ꯆꯨꯝꯗꯦ, ꯂꯥꯠꯀꯅꯨ ꯍꯥꯏꯕꯅꯆꯤꯡꯕ ꯍꯥꯏꯒꯜꯂꯤ꯫ ꯑꯩꯒ ꯃꯨꯛꯅꯥ ꯁꯥꯟꯅꯁꯤ꯫ ꯀꯔꯤꯒꯨꯝꯕ ꯅꯪꯅ ꯊꯥꯔꯕꯗꯤ ꯍꯥꯃꯦꯡ ꯈꯨꯗꯣꯜ ꯄꯤꯒꯅꯤ꯫" ꯍꯨꯖꯨꯔ ꯁꯜꯂꯜꯂꯥꯍꯨ ꯑꯂꯩꯍꯤ ꯋꯁꯜꯂꯝꯅ ꯈꯨꯝꯃꯤ, "ꯑꯩꯅ ꯊꯥꯔꯕꯗꯤ ꯅꯪ ꯏꯁꯂꯥꯝ ꯀꯨꯕꯨꯜ ꯇꯧ, ꯅꯪꯒꯤ ꯍꯥꯃꯦꯡꯗꯤ ꯑꯩ ꯄꯥꯝꯗꯦ꯫" ꯔꯨꯀꯃꯥ ꯌꯥꯔꯗꯨꯅ ꯃꯨꯛꯅꯥ ꯁꯥꯟꯅꯔꯦ꯫ ꯑꯗꯨꯕꯨ ꯔꯨꯀꯃꯥ ꯃꯔꯥꯏ ꯄꯛꯈꯤꯗꯨꯅ ꯇꯨꯔꯦ꯫ ꯍꯟꯅ ꯍꯟꯅ ꯑꯍꯨꯝꯂꯛ ꯁꯥꯟꯅꯕꯗ ꯑꯃꯨꯛꯇꯪ ꯌꯥꯟꯖꯕ ꯉꯝꯗ꯭ꯔꯦ꯫ "ꯏꯁꯂꯥꯝ ꯀꯕꯨꯜ ꯇꯧꯔꯣ, ꯀꯔꯥꯔꯒꯤ ꯃꯇꯨꯡ ꯏꯟꯅ" ꯍꯥꯏꯕꯗ, "ꯑꯩ ꯏꯁꯂꯥꯝꯗꯤ ꯀꯕꯨꯜ ꯇꯧꯈꯤꯔꯣꯏ, ꯍꯥꯃꯦꯡ 30 ꯂꯧꯖꯈꯣ" ꯍꯥꯏꯔꯦ꯫ "ꯑꯩꯒꯤ ꯃꯥꯕꯨꯗꯄꯨ ꯅꯪꯒꯤ ꯃꯄꯨꯅ ꯉꯝꯈ꯭ꯔꯦ꯫" ꯀꯔꯥꯔꯒꯤ ꯃꯇꯨꯡ ꯏꯟꯅ ꯖꯇ꯭ꯔꯥꯅ ꯁꯣꯏꯔꯕ ꯑꯁꯤꯗ ꯂꯩꯊꯣꯛꯐꯝ ꯊꯤꯕ ꯑꯣꯏꯅ ꯍꯥꯏꯔꯛꯏ, "ꯐꯔꯦ, ꯅꯪꯒꯤ ꯅꯕꯤ ꯑꯣꯏꯕꯒꯤ ꯈꯨꯗꯝ ꯎꯠꯂꯨ꯫" ꯃꯥꯡꯗ ꯁꯝꯔꯥ ꯀꯧꯕ ꯎ ꯑꯃ ꯍꯧꯔꯝꯃꯤ꯫ ꯃꯗꯨꯕꯨ ꯀꯧꯕꯗ ꯇꯪꯈꯥꯏ ꯑꯃ ꯂꯥꯛꯂꯒ ꯌꯥꯇ꯭ꯔꯥ ꯑꯃꯁꯨꯡ ꯍꯨꯖꯨꯔ ꯁꯜꯂꯜꯂꯥꯍꯨ ꯑꯂꯩꯍꯤ ꯋꯁꯜꯂꯝꯒꯤ ꯃꯔꯛꯇ ꯂꯦꯞꯂꯔꯦ꯫ ꯌꯥꯇ꯭ꯔꯥꯅ ꯍꯥꯏ, "ꯅꯕꯤꯒꯤ ꯈꯨꯗꯝꯅꯤ, ꯌꯥꯝꯅ ꯐꯖꯔꯦ꯫ ꯃꯐꯝꯗ ꯑꯃꯨꯛ ꯍꯜꯍꯟꯕꯤꯈꯣ꯫" ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯥꯏꯈꯤ, "ꯀꯔꯤꯒꯨꯝꯕ ꯑꯩꯅ ꯆꯠꯍꯟꯈ꯭ꯔꯕꯗꯤ ꯏꯁꯂꯥꯝ ꯀꯕꯨꯜ ꯇꯧꯒꯗ꯭ꯔꯥ?" ꯌꯥꯇ꯭ꯔꯥꯅ ꯍꯥꯏ, "ꯐꯔꯦ, ꯃꯗꯨ ꯑꯣꯏꯔꯕꯗꯤ ꯑꯩ ꯏꯁꯂꯥꯝ ꯀꯕꯨꯜ ꯇꯧꯔꯒꯅꯤ꯫" ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯥꯏ, "ꯍꯦ ꯎ, ꯅꯪ ꯅꯐꯝꯗ ꯑꯃꯨꯛ ꯍꯟꯈ꯭ꯔꯣ꯫" ꯁꯔ ꯁꯔ ꯆꯠꯈꯤꯗꯨꯅ ꯂꯩꯍꯧꯔꯤꯕ ꯇꯪꯈꯥꯏ ꯑꯗꯨꯒ ꯑꯃꯠꯇ ꯑꯣꯏꯈ꯭ꯔꯦ꯫ ꯗꯥꯛꯁꯨ ꯂꯩꯇꯦ꯫ ꯔꯨꯀꯃꯥꯅ ꯍꯪꯒꯠꯂꯤ, "ꯋꯥꯔꯧꯒꯅꯨ, ꯑꯩꯅ ꯏꯁꯂꯥꯝ ꯀꯕꯨꯜ ꯇꯧꯔꯕꯗꯤ ꯃꯛꯀꯥꯒꯤ ꯅꯨꯄꯤ ꯅꯍꯥꯅꯆꯤꯡꯕ ꯅꯣꯛꯅ ꯍꯧꯔꯒꯅꯤ ꯍꯥꯏꯅ ꯏꯁꯂꯥꯝ ꯀꯕꯨꯜ ꯇꯧꯈꯤꯗ꯭ꯔꯦ꯫ ꯃꯛꯀꯥ ꯖꯩ ꯇꯧꯔꯕ ꯃꯇꯨꯡꯗ ꯏꯁꯂꯥꯝ ꯀꯕꯨꯜ ꯇꯧꯈꯤ꯫ ꯃꯔꯥꯏꯕꯛꯇ ꯏꯁꯂꯥꯝꯗ ꯁꯤꯌꯨ ꯍꯥꯏꯕ ꯇꯝꯗ꯭ꯔꯕꯗꯤ ꯑꯕꯨ ꯖꯍꯜꯅ ꯆꯤꯡꯕꯅ ꯊꯥ ꯃꯆꯦꯠ ꯑꯅꯤ ꯊꯣꯛꯍꯜꯂꯨ, ꯑꯗꯨ ꯑꯣꯏꯔꯕꯗꯤ ꯏꯁꯂꯥꯝ ꯀꯕꯨꯜ ꯇꯧꯒꯦ ꯍꯥꯏꯕꯗꯨ ꯎꯍꯜꯂꯕ ꯃꯇꯨꯡꯗꯗꯤ ꯏꯁꯂꯥꯝ ꯀꯕꯨꯜ ꯇꯧꯈꯤꯗꯦ꯫ ꯃꯔꯥꯏꯕꯛꯇ ꯂꯩꯔꯒ ꯂꯥꯞꯈ꯭ꯔꯕ ꯍꯤꯟꯗꯨꯁꯇꯥꯟꯗ ꯂꯩꯕ ꯗꯍꯥꯔ ꯁꯍꯔꯒꯤ ꯔꯥꯖꯥ ꯑꯅꯥ ꯊꯥ ꯃꯆꯦꯠ ꯎꯈꯤ꯫ ꯃꯨꯁꯥꯐꯤꯔ ꯑꯆꯠ ꯑꯊꯣꯛꯇ ꯍꯪꯈꯤꯕꯗ ꯃꯛꯀꯥꯗ ꯅꯕꯤ ꯑꯥꯈꯤꯔꯨ ꯖꯃꯥꯅꯥ ꯄꯣꯛꯂꯦ, ꯃꯍꯥꯛꯀꯤ ꯃꯣꯖꯤꯖꯥꯅꯤ ꯍꯥꯏꯕ ꯑꯆꯨꯝꯕ ꯄꯥꯎ ꯐꯪꯂꯗꯨꯅ ꯏꯁꯂꯥꯝ ꯀꯕꯨꯜ ꯇꯧꯈꯤ꯫ ꯃꯃꯤꯡꯅ ꯑꯕꯗꯨꯜꯂꯥ ꯊꯣꯟꯈꯤ꯫ ꯃꯣꯖꯤꯖꯥ ꯈꯔ ꯑꯁꯤꯗ ꯇꯦꯟꯁꯤꯟꯖꯔꯦ, ꯂꯩꯕꯗꯤ ꯌꯥꯝꯅ ꯂꯩꯔꯤ꯫ ꯅꯨꯡꯁꯤꯔꯕ ꯏꯆꯤꯜ ꯏꯅꯥꯎꯁꯤꯡ, ꯑꯜꯂꯥꯍ ꯑꯃꯁꯨꯡ ꯃꯍꯥꯛꯀꯤ ꯅꯨꯡꯁꯤꯕ ꯔꯁꯨꯜ ꯁꯜꯂꯜꯂꯥꯍꯨ ꯑꯂꯩꯍꯤ ꯋꯁꯜꯂꯝꯒꯤ ꯑꯄꯥꯝꯕꯗ ꯄꯨꯟꯁꯤ ꯑꯁꯤ ꯂꯦꯟꯅꯕ ꯀꯟꯅ ꯍꯣꯠꯅꯃꯤꯟꯅꯁꯤ꯫